ꯂꯤꯇꯥꯟꯒꯤ ꯋꯥꯊꯣꯛ ꯆꯥꯎꯊꯣꯔꯛꯂꯦ, ꯌꯨꯝ 20ꯂꯣꯝ ꯃꯩꯅ ꯇꯨꯝꯅ ꯆꯥꯛꯈ꯭ꯔꯦ꯫ ꯀꯥꯡꯄꯣꯛꯄꯤꯗ ꯌꯨꯝ ꯑꯃ ꯃꯩ ꯊꯥꯔꯝꯂꯦ, ꯑꯀꯟꯕ ꯃꯑꯣꯡꯗ ꯅꯣꯡꯃꯩ ꯀꯥꯞꯅꯈ꯭ꯔꯦ꯫ ꯎꯈ꯭ꯔꯨꯜ ꯗꯤꯁꯇ꯭ꯔꯤꯛꯀꯤ ꯂꯤꯇꯥꯟꯗ ꯆꯠꯂꯤꯕ ꯊꯥ ꯑꯁꯤꯒꯤ 8ꯗ ꯇꯥꯡꯈꯨꯜ ꯑꯃꯁꯨꯡ ꯀꯨꯀꯤ ꯐꯨꯔꯨꯞꯀꯤ ꯃꯤꯑꯣꯏꯁꯤꯡꯒꯤ ꯃꯔꯛꯇ ꯊꯣꯛꯈꯤꯕ ꯈꯠꯅ ꯆꯩꯅꯕꯒꯤ ꯊꯧꯗꯣꯛ ꯃꯇꯨꯡ ꯉꯔꯥꯡ ꯂꯤꯇꯥꯟꯗ ꯂꯩꯉꯥꯛꯀꯤ ꯀ꯭ꯋꯥꯇꯔ ꯃꯔꯤ ꯌꯥꯎꯅ ꯌꯨꯝ 25 ꯃꯩ ꯊꯥꯔꯝꯈꯤ꯫ ꯃꯗꯨꯒꯤ ꯃꯇꯨꯡ ꯉꯁꯤ ꯑꯌꯨꯛ ꯂꯤꯇꯥꯟꯗ ꯃꯈꯥ ꯇꯥꯅ ꯏꯔꯥꯡ ꯊꯣꯛꯄꯒ ꯂꯣꯏꯅꯅ ꯌꯨꯝ 20ꯔꯣꯝ ꯃꯩꯅ ꯆꯥꯛꯈ꯭ꯔꯦ꯫ ꯌꯨꯝ ꯃꯩ ꯊꯥꯔꯝꯂꯕ ꯃꯇꯨꯡ ꯆꯤꯡꯊꯛꯇ ꯂꯩꯕ ꯀꯨꯀꯤ ꯈꯨꯜ ꯑꯃꯗꯒꯤ ꯑꯣꯇꯣꯃꯦꯇꯤꯛ ꯑꯦꯁꯣꯜꯠ ꯔꯥꯏꯐꯜ ꯁꯤꯖꯤꯟꯅꯗꯨꯅ ꯑꯀꯟꯕ ꯃꯑꯣꯡꯗ ꯅꯣꯡꯃꯩ ꯀꯥꯞꯊꯣꯔꯛꯈꯤ꯫ ꯃꯗꯨꯒꯤ ꯃꯇꯨꯡ ꯅꯥꯀꯜ ꯑꯃꯔꯣꯝꯗꯒꯤ ꯐꯨꯔꯨꯞ ꯑꯃꯒꯤ ꯃꯤꯑꯣꯏꯁꯤꯡꯅ ꯈꯨꯠ ꯍꯟꯗꯨꯅ ꯅꯣꯡꯃꯩ ꯀꯥꯞꯂꯛꯄꯗꯒꯤ ꯅꯥꯀꯜ ꯑꯅꯤꯒꯤ ꯃꯔꯛꯇ ꯑꯋꯥꯏ ꯑꯈꯨꯝ ꯇꯧꯅꯗꯨꯅ ꯑꯀꯟꯕ ꯃꯑꯣꯡꯗ ꯈꯨꯠꯊꯣꯛꯅꯈ꯭ꯔꯦ꯫ ꯊꯣꯛꯂꯤꯕ ꯏꯔꯥꯡ ꯑꯗꯨ ꯂꯥꯛꯁꯤꯟꯅꯕꯒꯤꯗꯃꯛ ꯄꯦꯔꯥ ꯀꯃꯥꯟꯗꯣ ꯌꯥꯎꯅ ꯑꯍꯦꯟꯕ ꯁꯦꯀ꯭ꯌꯨꯔꯤꯇꯤ ꯐꯣꯔꯁꯁꯤꯡ ꯊꯥꯖꯤꯟꯈ꯭ꯔꯦ꯫ ꯄꯥꯛ ꯁꯟꯅ ꯑꯦꯔꯤꯌꯥ ꯗꯣꯃꯤꯅꯦꯁꯟ ꯑꯃꯗꯤ ꯀꯣꯝꯕꯤꯡ ꯆꯠꯊꯗꯨꯅ ꯄꯥꯝꯗꯕ ꯊꯧꯗꯣꯛ ꯊꯣꯛꯇꯅꯕ ꯊꯕꯛ ꯄꯥꯏꯈꯠꯂꯤ꯫ ꯂꯤꯇꯥꯟꯗ ꯊꯣꯛꯈꯤꯕ ꯏꯔꯥꯡ ꯑꯗꯨ ꯂꯣꯏꯁꯤꯟꯅꯕ ꯗꯦꯄꯨꯇꯤ ꯆꯤꯐ ꯃꯤꯅꯤꯁꯇꯔ ꯂꯣꯁꯤ ꯗꯤꯈꯣ, ꯎꯈ꯭ꯔꯨꯜꯒꯤ MLA, ꯂꯩꯉꯥꯛꯀꯤ ꯑꯣꯐꯤꯁꯤꯌꯦꯜꯁꯤꯡ ꯑꯃꯗꯤ ꯁꯦꯀ꯭ꯌꯨꯔꯤꯇꯤ ꯐꯣꯔꯁꯀꯤ ꯃꯀꯣꯛ ꯊꯣꯡꯕ ꯑꯣꯐꯤꯁꯤꯌꯦꯜꯁꯤꯡ ꯆꯪꯁꯤꯟꯗꯨꯅ ꯋꯥꯔꯤ ꯁꯥꯕ ꯍꯧꯈꯤꯕꯅꯤ꯫ ꯑꯗꯨꯝ ꯑꯣꯏꯅꯃꯛ, ꯅꯥꯀꯜ ꯑꯅꯤꯒꯤ ꯃꯔꯛꯇ ꯌꯥꯅꯕ ꯄꯨꯔꯛꯄ ꯉꯝꯗꯕꯅ ꯏꯔꯥꯡ ꯑꯗꯨ ꯂꯥꯛꯁꯤꯟꯕ ꯉꯝꯗꯅ ꯂꯥꯛꯈꯤ꯫ ꯁꯦꯀ꯭ꯌꯨꯔꯤꯇꯤ ꯐꯣꯔꯁꯅ ꯏꯔꯥꯡ ꯊꯣꯛꯇꯅꯕ ꯑꯀꯟꯕ ꯆꯦꯛꯁꯤꯟ ꯊꯧꯔꯥꯡ ꯂꯧꯈꯠꯂꯤꯉꯩ ꯆꯔꯛ ꯑꯗꯨꯗ ꯂꯤꯇꯥꯟ ꯇꯥꯡꯈꯨꯜ ꯚꯤꯂꯦꯖ ꯑꯃꯗꯤ ꯁꯥꯔꯩꯈꯣꯡ ꯀꯨꯀꯤ ꯚꯤꯂꯦꯖꯀꯤ ꯃꯔꯛꯇ ꯉꯁꯤ ꯑꯌꯨꯛ ꯆꯥꯎꯅ ꯎꯪꯈꯠꯅꯔꯛꯄꯒ ꯂꯣꯏꯅꯅ ꯌꯨꯝ ꯃꯩ ꯊꯥꯅꯕ ꯑꯃꯨꯛ ꯍꯧꯔꯛꯈꯤꯕꯅꯤ ꯍꯥꯏꯔꯤ꯫ ꯄ꯭ꯔꯦꯁꯅ ꯐꯪꯕ ꯄꯥꯎꯒꯤ ꯃꯇꯨꯡ ꯏꯟꯅ, ꯉꯁꯤ ꯑꯌꯨꯛ ꯄꯨꯡ 7ꯂꯣꯝ ꯇꯥꯕꯗ ꯌꯨꯝ ꯃꯩ ꯊꯥꯅꯕ ꯑꯗꯨ ꯑꯃꯨꯛ ꯍꯧꯔꯛꯈꯤ꯫ ꯉꯁꯤ ꯈꯛꯇꯗ ꯌꯥꯝꯗ꯭ꯔꯕꯗ ꯌꯨꯝ 20ꯂꯣꯝ ꯃꯩꯅ ꯆꯥꯛꯈ꯭ꯔꯦ꯫ ꯏꯔꯥꯡ ꯑꯗꯨꯅ ꯃꯔꯝ ꯑꯣꯏꯔꯒ ꯃꯩ ꯃꯨꯊꯠꯅꯕ ꯐꯥꯌꯔ ꯁꯔꯚꯤꯁꯀꯤ ꯀꯥꯡꯕꯨꯁꯤꯡ ꯆꯪꯁꯤꯟꯕ ꯉꯝꯗꯕꯅ ꯌꯨꯝ ꯑꯌꯥꯝꯕ ꯇꯨꯝꯅ ꯆꯥꯛꯈ꯭ꯔꯦ ꯍꯥꯏꯔꯤ꯫ ꯃꯩ ꯊꯥꯅꯔꯤꯉꯩ ꯇꯥꯟꯖꯥ ꯑꯗꯨꯗ ꯅꯣꯡꯃꯩ ꯀꯥꯞꯄꯒꯤ ꯃꯈꯣꯜꯁꯨ ꯇꯥꯈꯤ꯫ ꯃꯗꯨꯅ ꯃꯔꯝ ꯑꯣꯏꯔꯒ ꯂꯝꯗꯝ ꯑꯗꯨꯒꯤ ꯃꯤꯌꯥꯝꯗ ꯃꯤꯄꯥꯏꯕ ꯄꯣꯛꯅꯈꯤ꯫ ꯁꯣꯁꯤꯌꯦꯜ ꯃꯤꯗꯤꯌꯥꯒꯤ ꯇꯣꯉꯥꯟ ꯇꯣꯉꯥꯟꯕ ꯄ꯭ꯂꯦꯠꯐꯣꯔꯝꯁꯤꯡꯗ AK-47 ꯑꯦꯁꯣꯜꯠ ꯔꯥꯏꯐꯜꯁ ꯄꯥꯏꯕ ꯃꯤꯑꯣꯏꯁꯤꯡꯅ ꯑꯇꯠ ꯑꯈꯝ ꯂꯩꯇꯅ ꯅꯣꯡꯃꯩ ꯀꯥꯞꯄꯒꯤ ꯚꯤꯗꯤꯑꯣ ꯁꯟꯗꯣꯔꯛꯈꯤ꯫ ꯑꯗꯨꯒꯨꯝꯕ ꯚꯤꯗꯤꯑꯣ ꯑꯗꯨꯗ ꯎꯔꯤꯕ ꯅꯣꯡꯃꯩꯁꯤꯡ ꯑꯗꯨꯒꯤ ꯃꯇꯣꯟꯗ ꯑꯉꯥꯡꯕ ꯃꯆꯨꯒꯤ ꯔꯤꯕꯟ ꯀꯤꯕ ꯎꯅꯈꯤ꯫ ꯑꯗꯨꯕꯨ ꯅꯣꯡꯃꯩ ꯀꯥꯞꯂꯤꯕꯁꯤꯡ ꯑꯗꯨ ꯀꯔꯝꯕ ꯐꯨꯔꯨꯞꯀꯤ ꯃꯤꯑꯣꯏꯁꯤꯡꯅꯣ ꯍꯥꯏꯕ ꯚꯤꯗꯤꯑꯣ ꯐꯨꯇꯦꯖ ꯑꯗꯨꯗꯒꯤ ꯈꯪꯕ ꯉꯝꯈꯤꯗꯦ꯫ ꯁꯦꯀ꯭ꯌꯨꯔꯤꯇꯤ ꯐꯣꯔꯁꯅ ꯑꯣꯄꯔꯦꯁꯟ ꯆꯠꯊꯕ ꯍꯧꯔꯛꯄꯗꯒꯤ ꯅꯣꯡꯃꯩ ꯀꯥꯞꯄꯒꯤ ꯃꯈꯣꯜ ꯅꯦꯝꯊꯔꯛꯈꯤ꯫ ꯁꯦꯀ꯭ꯌꯨꯔꯤꯇꯤ ꯐꯣꯔꯁꯅ ꯑꯀꯟꯕ ꯆꯦꯛꯁꯤꯟ ꯊꯧꯔꯥꯡ ꯂꯧꯈꯠꯄꯗꯒꯤ ꯅꯣꯡꯃꯩ ꯀꯥꯞꯅꯕ ꯂꯦꯞꯈ꯭ꯔꯦ, ꯑꯗꯨꯒ ꯃꯤꯌꯥꯝ ꯄꯟꯗꯨꯅ ꯏꯔꯥꯡ ꯍꯧꯕꯒꯤ ꯆꯥꯡꯁꯨ ꯍꯟꯊꯈ꯭ꯔꯦ꯫ ꯊꯧꯗꯣꯛ ꯑꯗꯨꯗ ꯃꯤꯑꯣꯏ ꯑꯃꯠꯇ ꯑꯁꯣꯛ ꯑꯄꯟ ꯌꯥꯎꯈꯤꯗꯦ ꯍꯥꯏꯔꯤ꯫ ꯅꯥꯀꯜ ꯑꯃꯔꯣꯝꯗ, ꯎꯈ꯭ꯔꯨꯜ ꯗꯤꯁꯇ꯭ꯔꯤꯛꯇ ꯊꯣꯛꯂꯤꯕ ꯏꯔꯥꯡ ꯑꯗꯨ ꯍꯦꯟꯅ ꯆꯥꯎꯊꯣꯔꯛꯄꯒꯤ ꯃꯃꯤ ꯇꯥꯕꯒ ꯂꯣꯏꯅꯅ ꯀꯥꯡꯄꯣꯛꯄꯤ ꯗꯤꯁꯇ꯭ꯔꯤꯛꯀꯤ K ꯂꯨꯡꯒꯤꯔꯥꯝ ꯚꯤꯂꯦꯖꯇ ꯌꯨꯝ ꯑꯃ ꯁꯛꯈꯪꯗꯕꯁꯤꯡꯅ ꯃꯩ ꯊꯥꯔꯝꯂꯦ꯫ ꯃꯩꯅ ꯆꯥꯛꯈ꯭ꯔꯕ ꯌꯨꯝ ꯑꯗꯨ ꯑꯖꯥꯝ ꯑꯕꯣꯟꯃꯩ ꯀꯧꯕ ꯃꯤꯑꯣꯏ ꯑꯃꯒꯤꯅꯤ ꯍꯥꯏꯔꯤ꯫ ꯉꯔꯥꯡ ꯅꯨꯃꯤꯗꯥꯡ ꯄꯨꯡ 11:30ꯔꯣꯝ ꯇꯥꯕꯗ ꯃꯤꯑꯣꯏ 30ꯂꯣꯝ ꯂꯥꯛꯂꯒ ꯌꯨꯝ ꯑꯗꯨ ꯃꯩ ꯊꯥꯔꯝꯕꯅꯤ ꯍꯥꯏꯔꯤ꯫ ꯈꯨꯗꯛꯇ ꯐꯥꯌꯔ ꯁꯔꯚꯤꯁꯀꯤ ꯇꯤꯝ ꯑꯃ ꯆꯪꯁꯤꯟꯗꯨꯅ ꯀꯟꯅꯅꯕ ꯍꯣꯠꯅꯕꯗꯒꯤ ꯀꯥ ꯍꯦꯟꯅ ꯑꯃꯥꯡ ꯑꯇꯥ ꯊꯣꯛꯍꯧꯗ꯭ꯔꯦ ꯍꯥꯏꯔꯤ꯫ ꯌꯨꯝ ꯃꯩ ꯊꯥꯔꯝꯕꯒꯤ ꯊꯧꯗꯣꯛ ꯑꯗꯨꯕꯨ ꯀꯦ ꯂꯨꯡꯋꯤꯔꯥꯝ ꯚꯤꯂꯦꯖ ꯑꯣꯊꯣꯔꯤꯇꯤꯅ ꯑꯀꯟꯕ ꯃꯑꯣꯡꯗ ꯌꯥꯅꯤꯡꯗꯕ ꯐꯣꯡꯗꯣꯔꯛꯂꯤ꯫ ꯌꯨꯝ ꯃꯩ ꯊꯥꯕ ꯂꯥꯛꯈꯤꯕ ꯃꯤꯑꯣꯏꯁꯤꯡ ꯑꯗꯨ ꯚꯥꯏꯐꯩꯁꯤꯡꯅ ꯈꯨꯟꯗꯥꯕ ꯁꯥꯔꯣꯟꯐꯥꯏ ꯚꯤꯂꯦꯖꯇꯒꯤꯅꯤ ꯍꯥꯏꯔꯤ꯫ ꯃꯤꯑꯣꯏ 30 ꯑꯗꯨꯅ ꯅꯨꯃꯤꯗꯥꯡ ꯑꯗꯨꯗ ꯆꯪꯁꯤꯜꯂꯛꯇꯨꯅ ꯌꯨꯝ ꯑꯗꯨ ꯊꯥꯔꯝꯈꯤꯕꯅꯤ ꯍꯥꯏꯔꯤ꯫ ꯊꯧꯑꯣꯡ ꯑꯗꯨ ꯚꯥꯏꯐꯩ ꯆꯤꯞꯁꯤꯡꯒꯤ ꯊꯧꯑꯣꯡ ꯑꯣꯏꯒꯅꯤ ꯍꯥꯏꯅꯁꯨ ꯃꯔꯥꯜ ꯁꯤꯔꯛꯂꯤ꯫ ꯀꯦ ꯂꯨꯡꯋꯤꯔꯥꯝ ꯍꯥꯏꯔꯤꯕ ꯚꯤꯂꯦꯖ ꯑꯗꯨꯗ ꯀꯨꯀꯤꯁꯤꯡ ꯆꯪꯁꯤꯜꯂꯛꯇꯨꯅ ꯂꯩꯁꯤꯟꯅꯕ ꯍꯣꯠꯅꯔꯛꯄ ꯀꯌꯥ ꯂꯩꯈꯤ꯫ ꯃꯗꯨꯅ ꯃꯔꯝ ꯑꯣꯏꯔꯒ ꯂꯝꯗꯝ ꯑꯁꯤꯗꯁꯨ ꯎꯪꯈꯠꯅꯕ ꯂꯩꯔꯤꯕꯅꯤ꯫ ꯃꯅꯤꯄꯨꯔ ꯂꯩꯉꯥꯛꯅ ꯑꯊꯨꯕ ꯃꯇꯝꯗ ꯂꯧꯈꯠꯐꯝ ꯊꯣꯛꯄ ꯂꯧꯈꯠꯄꯤꯅꯕꯁꯨ ꯇꯛꯁꯤꯜꯂꯛꯂꯤ꯫ ꯁꯦꯟꯗꯣꯏ ꯆꯥꯕꯁꯤꯡꯒꯤ ꯃꯊꯛꯇ ꯑꯀꯟꯕ ꯃꯤꯠꯌꯦꯡ ꯆꯪꯂꯒꯅꯤ꯫ ꯍꯧꯈꯤꯕ ꯆꯍꯤ 2020ꯗꯒꯤ ꯃꯅꯤꯄꯨꯔꯗꯒꯤ ꯃꯅꯤꯄꯨꯔꯗ ꯀꯣꯚꯤꯗ-19 ꯁꯟꯗꯣꯔꯛꯈꯤꯕ ꯃꯇꯝ ꯑꯗꯨꯗ ꯃꯤꯌꯥꯝꯅ ꯆꯍꯤ 2 ꯍꯦꯟꯅ ꯁꯨꯕ ꯅꯣꯝꯕ ꯌꯥꯗꯅ ꯆꯍꯤ 2 ꯍꯦꯟꯅ ꯋꯥꯅ ꯂꯩꯔꯛꯈꯤ꯫ ꯃꯁꯤꯅ ꯃꯔꯝ ꯑꯣꯏꯔꯒ ꯁꯨ ꯅꯣꯝꯂꯒ ꯍꯤꯡꯅꯕ ꯂꯥꯟꯊꯦꯡꯅꯔꯤꯕꯁꯤꯡ, ꯂꯥꯏꯔꯕꯁꯤꯡ, ꯑꯅꯥꯕꯅ ꯍꯦꯟꯅ ꯑꯋꯥ ꯆꯩꯊꯦꯡ ꯃꯥꯌꯣꯛꯅꯔꯤꯕꯁꯤꯡ ꯑꯗꯨ ꯐꯨꯀꯠꯅꯕ ꯍꯣꯠꯅꯕꯗ ꯉꯁꯤ ꯐꯥꯎꯕ ꯍꯧꯒꯠ ꯀꯥꯡꯈꯠꯄ ꯉꯝꯗꯅ ꯂꯩꯔꯤ꯫ ꯃꯁꯤꯒꯤ ꯃꯇꯨꯡ ꯏꯟꯅ ꯏꯪ 2023ꯒꯤ ꯃꯦ 3ꯗꯒꯤ ꯀꯨꯀꯤ ꯅꯥꯔꯀꯣ ꯇꯦꯔꯣꯔꯤꯁꯠꯁꯤꯡꯅ ꯃꯤꯇꯩꯁꯤꯡꯒꯤ ꯃꯊꯛꯇ ꯂꯥꯟꯗꯥꯔꯛꯇꯨꯅ ꯑꯄꯨꯟꯕꯒꯤ ꯁꯛꯇꯝ ꯊꯨꯒꯥꯏꯔꯛꯇꯨꯅ ꯀꯨꯀꯤꯁꯤꯡꯒꯤ ꯇꯣꯈꯥꯏꯕ ꯂꯩꯉꯥꯛ ꯅꯠꯇ꯭ꯔꯒ ꯂꯩꯕꯥꯛ ꯀꯥꯡꯂꯣꯟ ꯁꯦꯝꯅꯕ ꯋꯥꯊꯣꯛꯇ ꯃꯤꯑꯣꯏ 260 ꯔꯣꯝ ꯍꯦꯟꯕꯒꯤ ꯄꯨꯟꯁꯤ ꯄꯤꯈꯝꯅꯈ꯭ꯔꯦ꯫ ꯃꯤꯑꯣꯏ 60,000 ꯍꯦꯟꯕꯅ ꯔꯤꯂꯤꯐ ꯀꯦꯝꯞꯇ ꯆꯪꯖꯐꯝ ꯂꯧꯗꯨꯅ ꯂꯩꯔꯤꯕ ꯑꯁꯤꯒꯤ ꯌꯦꯡꯂꯒ ꯁꯦꯜ ꯁꯥꯟꯕ ꯂꯅꯥꯏ ꯕꯦꯡꯛꯁꯤꯡ, ꯁꯅꯥ ꯌꯥꯎꯅ ꯑꯇꯩ ꯄꯣꯠꯆꯩꯁꯤꯡ ꯕꯟꯗꯣꯞ ꯂꯧꯕ ꯑꯃꯁꯨꯡ ꯃꯔꯨꯞ ꯁꯥꯟꯅꯕꯁꯤꯡ ꯂꯦꯞꯅꯕ ꯂꯝꯗꯝ ꯑꯁꯤꯒꯤ ꯃꯤꯌꯥꯝ, ꯃꯔꯨꯑꯣꯏꯅ CSOꯁꯤꯡꯒꯤ ꯃꯥꯏꯀꯩꯗꯒꯤ ꯑꯊꯤꯡꯕ ꯊꯝꯂꯛꯈꯤꯕꯅꯤ ꯍꯥꯏꯅ ꯑꯀꯣꯝ ꯂꯨꯞ ꯀꯪꯂꯩꯄꯥꯛ ꯑꯃꯁꯨꯡ KSAꯅ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯅ ꯃꯈꯥ ꯇꯥꯅ ꯍꯥꯏꯔꯤꯕꯅ, ꯂꯥꯏꯕꯛ ꯊꯤꯕꯗꯤ ꯃꯤꯌꯥꯝꯒꯤ ꯈꯣꯜꯂꯥꯎꯒꯤ ꯃꯥꯌꯣꯛꯇ ꯀꯅꯥꯒꯨꯝꯕ ꯁꯦꯟꯖꯥꯎ ꯄꯥꯏꯕ ꯃꯤꯌꯥꯝꯒꯤ ꯏ ꯆꯨꯞꯂꯤꯕ ꯃꯤꯑꯣꯏ ꯈꯔꯅ ꯍꯧꯖꯤꯛꯁꯨ ꯃꯇꯝꯗꯨꯒꯤ ꯑꯋꯥ ꯆꯩꯊꯦꯡ ꯑꯣꯏꯈꯤꯕ ꯀꯣꯚꯤꯗ-19 ꯑꯃꯁꯨꯡ ꯋꯥꯈꯜ ꯇꯥꯅꯗꯕꯗꯒꯤ ꯊꯣꯛꯂꯛꯈꯤꯕ ꯈꯠꯅ ꯆꯩꯅꯕ, ꯂꯥꯟ ꯍꯥꯠꯅ ꯁꯨꯅꯕ ꯑꯁꯤꯒꯤ ꯃꯅꯨꯡꯗ ꯁꯦꯟꯗꯣꯏ ꯂꯧꯕꯒꯤ ꯊꯕꯛꯁꯤꯡ ꯆꯠꯊꯕꯗꯒꯤ ꯃꯤꯑꯣꯏ ꯀꯌꯥꯒꯤ ꯂꯟ ꯊꯨꯝ ꯃꯠꯄ ꯑꯃꯗꯤ ꯁꯦꯜꯐꯇꯒꯤ ꯁꯦꯟꯗꯣꯏꯅ ꯍꯦꯟꯒꯠꯈꯤꯕꯗꯒꯤ ꯂꯥꯏꯔꯕꯒꯤ ꯄꯨꯟꯁꯤ ꯑꯔꯦꯡ ꯑꯔꯦꯡꯕꯗ ꯄꯨꯊꯔꯦ꯫ ꯀꯣꯚꯤꯗ-19 ꯂꯥꯏꯅꯥ ꯂꯥꯏꯆꯠ ꯃꯅꯨꯡ ꯑꯃꯗꯤ ꯏꯪ 2023ꯒꯤ ꯃꯦ 3ꯗꯒꯤ ꯆꯠꯊꯔꯛꯈꯤꯕ ꯂꯥꯟ ꯃꯅꯨꯡꯗ ꯁꯅꯥ ꯂꯨꯄꯥ, ꯂꯧ ꯏꯪꯈꯣꯜ, ꯑꯇꯩ ꯄꯣꯠ ꯆꯩ ꯀꯌꯥꯒꯤ ꯕꯟꯗꯣꯞ ꯊꯝꯈꯤꯕꯒꯤ ꯁꯦꯟꯗꯣꯏ ꯀꯣꯛꯄꯤꯕꯒꯤ ꯃꯍꯨꯠꯇ ꯁꯦꯟꯗꯣꯏ ꯆꯥꯎꯅ ꯂꯧꯕ ꯊꯦꯡꯅꯔꯦ꯫ ꯃꯤꯌꯥꯝ ꯍꯨꯞꯅ ꯈꯝ ꯊꯦꯡꯅ ꯑꯋꯥ ꯆꯩꯊꯦꯡ ꯐꯪꯈꯤꯕ ꯊꯧꯗꯣꯛ ꯑꯅꯤ ꯑꯁꯤꯒꯤ ꯃꯅꯨꯡꯗ ꯀꯅꯥꯒꯨꯝꯕ ꯁꯦꯟꯖꯥꯎ ꯄꯥꯏꯕ ꯕꯟꯗꯣꯞ ꯂꯧꯕ ꯀꯥꯡꯕꯨꯅ ꯃꯤꯌꯥꯝꯒꯤ ꯑꯋꯥꯕ ꯈꯪꯗꯅ ꯌꯥꯔꯒꯅꯤ ꯃꯇꯥꯒꯨꯝ ꯅꯝꯐꯨꯗ ꯁꯦꯟꯗꯣꯏ ꯄꯨꯂꯞ ꯂꯧꯅꯕ ꯍꯣꯠꯅꯔꯛꯄ ꯑꯃꯁꯨꯡ ꯂꯧꯈꯠꯂꯛꯄ ꯑꯁꯤꯒꯤ ꯃꯥꯌꯣꯛꯇ ꯑꯀꯣꯝ ꯂꯨꯞ ꯀꯪꯂꯩꯄꯥꯛ ꯑꯃꯁꯨꯡ KSAꯅ ꯑꯊꯨꯕꯗ ꯃꯤꯠꯌꯦꯡ ꯆꯪꯕ ꯍꯧꯔꯒꯅꯤ꯫ ꯂꯨꯞ ꯑꯅꯤ ꯑꯁꯤꯅ ꯂꯧꯈꯠꯂꯛꯂꯤꯕ ꯈꯣꯡꯊꯥꯡ ꯑꯁꯤꯗ ꯃꯤꯌꯥꯝꯅꯁꯨ ꯃꯄꯨꯡ ꯐꯥꯕ ꯀꯣꯑꯣꯄꯔꯦꯁꯟ ꯄꯤꯕꯤꯌꯨ ꯍꯥꯏꯔꯤ꯫ ꯊꯤꯕ ꯈꯪꯗꯅ ꯂꯩꯔꯛꯈꯤꯕ ꯅꯤꯂꯣꯗꯥ ꯁꯤꯅ ꯐꯪꯂꯦ꯫ ꯃꯃꯥꯡ ꯊꯥ ꯖꯅꯋꯥꯔꯤ 27ꯀꯤ ꯅꯨꯃꯤꯗꯥꯡꯗꯒꯤ ꯃꯌꯨꯝꯗꯒꯤ ꯊꯣꯛꯈꯤꯕꯗꯒꯤ ꯉꯁꯤ ꯐꯥꯎꯕ ꯊꯤꯕ ꯈꯪꯗꯅ ꯂꯩꯔꯛꯈꯤꯕꯤ ꯀ꯭ꯋꯥꯀꯩꯊꯦꯜ ꯂꯝꯗꯣꯡ ꯂꯩꯀꯥꯏꯗꯒꯤ ꯁꯦꯔꯥꯝ ꯅꯤꯉꯣꯜ ꯁꯂꯥꯝ ꯑꯣꯡꯕꯤ ꯅꯤꯂꯣꯗꯥ, 42, ꯃꯄꯨꯔꯣꯏꯕ ꯇꯣꯝꯕ ꯉꯁꯤ ꯑꯌꯨꯛ ꯅꯝꯕꯨꯜ ꯇꯨꯔꯦꯜꯒꯤ ꯍꯩꯔꯥꯡꯒꯣꯏꯊꯣꯡ ꯃꯅꯥꯛꯇꯒꯤ ꯑꯁꯤꯕ ꯍꯛꯆꯥꯡ ꯑꯣꯏꯅ ꯐꯪꯈ꯭ꯔꯦ꯫ ꯂꯩꯈꯤꯗ꯭ꯔꯕ ꯅꯤꯂꯣꯗꯥꯒꯤ ꯍꯛꯆꯥꯡ ꯑꯗꯨ ꯉꯁꯤ ꯑꯌꯨꯛ ꯄꯨꯡ 11 ꯇꯥꯕ ꯑꯗꯨꯋꯥꯏꯗ ꯅꯝꯕꯨꯜ ꯇꯨꯔꯦꯜꯗ ꯃꯤꯌꯥꯝꯅ ꯅꯨꯡ ꯑꯃꯗ ꯄꯜꯂꯒ ꯂꯩꯔꯝꯕ ꯊꯦꯡꯅꯈꯤꯕꯅꯤ꯫ ꯃꯤꯌꯥꯝꯅꯗꯤ ꯅꯨꯡ ꯑꯗꯨꯗ ꯄꯟꯗꯨꯅ ꯂꯩꯔꯤꯕ ꯑꯁꯤꯕ ꯍꯛꯆꯥꯡ ꯑꯗꯨ ꯐꯠꯇ ꯍꯥꯎꯊꯤ ꯑꯣꯏꯅ ꯂꯧꯅꯗꯨꯅ ꯂꯥꯛꯈꯤꯕꯅꯤ꯫ ꯉꯁꯤ ꯅꯤꯅꯤ ꯍꯨꯝꯅꯤ ꯃꯃꯥꯡꯗꯒꯤ ꯑꯁꯤꯕ ꯍꯛꯆꯥꯡ ꯑꯗꯨ ꯅꯨꯡ ꯑꯗꯨꯗ ꯄꯟꯗꯨꯅ ꯂꯩꯔꯛꯈꯤꯕꯅꯤ꯫ ꯑꯁꯤꯕ ꯍꯛꯆꯥꯡ ꯑꯗꯨ ꯐꯣꯔꯦꯟꯁꯤꯛ ꯁꯥꯏꯟꯁꯀꯤ ꯀꯥꯡꯕꯨꯁꯤꯡ ꯂꯥꯛꯇꯨꯅ ꯌꯦꯡꯁꯤꯜꯂꯕ ꯃꯇꯨꯡꯗ ꯃꯤꯑꯣꯏ ꯑꯗꯨ ꯏꯃꯨꯡ ꯃꯅꯨꯡꯅ ꯊꯤꯕ ꯈꯪꯗꯅ ꯂꯩꯔꯛꯈꯤꯕ ꯅꯤꯂꯣꯗꯥꯅꯤ ꯍꯥꯏꯕ ꯈꯪꯕ ꯉꯝꯈꯤꯕꯅꯤ ꯍꯥꯏꯔꯤ꯫ ꯋꯥꯊꯣꯛꯁꯤꯗ ꯀꯅꯥꯃꯠꯇꯅ ꯃꯥꯏ ꯄꯥꯛꯄ ꯍꯥꯏꯕꯗꯨ ꯂꯩꯔꯣꯏ, ꯀꯣꯀꯣꯃꯤ꯫ ꯎꯈ꯭ꯔꯨꯜ ꯗꯤꯁꯇ꯭ꯔꯤꯛꯀꯤ ꯂꯤꯇꯥꯟꯗ ꯇꯥꯡꯈꯨꯜ ꯑꯃꯁꯨꯡ ꯀꯨꯀꯤ ꯐꯨꯔꯨꯞꯀꯤ ꯃꯔꯛꯇ ꯆꯠꯂꯤꯕ ꯊꯥ ꯑꯁꯤꯒꯤ 8ꯗꯒꯤ ꯍꯧꯔꯛꯈꯤꯕ ꯈꯠꯅ ꯆꯩꯅꯕ ꯑꯃꯗꯤ ꯌꯨꯝ ꯃꯩ ꯊꯥꯅꯕꯒꯤ ꯏꯔꯥꯡ ꯑꯁꯤ Coordinating Committee on Manipur Integrity, ꯀꯣꯀꯣꯃꯤꯅ ꯍꯛꯆꯤꯟꯅ ꯂꯧꯏ ꯍꯥꯏꯅ ꯂꯨꯞ ꯑꯁꯤꯒꯤ ꯀꯟꯚꯦꯅꯔ ꯐꯤꯖꯝ ꯁ꯭ꯌꯥꯝꯆꯥꯟꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯆꯦꯔꯣꯜ ꯑꯗꯨꯅ ꯃꯈꯥ ꯇꯥꯅ ꯍꯥꯏ, ꯊꯣꯛꯂꯤꯕ ꯏꯔꯥꯡ ꯑꯁꯤ ꯏꯆꯝ ꯆꯝꯅ ꯂꯧꯕ ꯌꯥꯔꯣꯏ꯫ ꯃꯇꯝ ꯁꯥꯡꯅꯗꯒꯤ ꯑꯁꯤꯒꯨꯝꯕ ꯊꯧꯗꯣꯛ ꯑꯁꯤ ꯊꯣꯛꯅꯅꯕ ꯁꯦꯝꯒꯠꯂꯛꯄ ꯄ꯭ꯔꯣꯛꯁꯤ ꯄꯣꯂꯤꯇꯤꯛꯁꯀꯤ ꯃꯆꯠ ꯑꯃꯅꯤ꯫ ꯂꯣꯏꯅꯅ ꯃꯔꯤ ꯂꯩꯅꯕ ꯑꯣꯊꯣꯔꯤꯇꯤꯅ ꯊꯧꯁꯥꯗꯕꯗꯒꯤ ꯑꯣꯏꯍꯜꯂꯛꯄꯅꯤ ꯍꯥꯏꯅ ꯂꯧꯕ ꯌꯥꯏ꯫ ꯃꯅꯤꯄꯨꯔꯗ ꯍꯥꯠꯅ ꯁꯨꯅꯕ, ꯌꯨꯝ ꯃꯩ ꯊꯥꯕꯒꯤ ꯊꯧꯗꯣꯛꯁꯤꯡ ꯊꯣꯛꯂꯤꯕ ꯑꯗꯨ ꯅ꯭ꯌꯨ ꯗꯦꯜꯂꯤꯅ ꯆꯍꯤ 20 ꯆꯨꯞꯅ ꯁꯦꯝꯒꯠꯂꯛꯄ ꯑꯃꯅꯤ꯫ ꯉꯁꯤ ꯊꯣꯛꯂꯤꯕ ꯊꯧꯗꯣꯛ ꯑꯁꯤ ꯁꯣꯏꯕꯗꯒꯤ ꯊꯣꯛꯄ ꯅꯠꯇꯦ, ꯃꯥꯡꯖꯧꯅꯅ ꯍꯥꯏꯕ ꯉꯝꯕ ꯑꯃꯗꯤ ꯊꯑꯣꯏꯅ ꯁꯤꯟꯗꯨꯅ ꯁꯦꯝꯒꯠꯄ ꯑꯃꯅꯤ꯫ ꯁꯁꯄꯦꯟꯁꯟ ꯑꯣꯐ ꯑꯣꯄꯔꯦꯁꯟ ꯍꯥꯏꯕꯁꯤꯅ ꯄ꯭ꯔꯣꯛꯁꯤ ꯐꯣꯔꯁ ꯑꯃ ꯑꯣꯏꯅ ꯁꯤꯖꯤꯟꯅꯕꯒꯤ ꯈꯨꯗꯣꯡꯆꯥꯕ ꯄꯤꯔꯦ꯫ ꯆꯠꯊꯔꯤꯕ ꯄꯤꯁ ꯄꯦꯛꯅꯤ ꯍꯥꯏꯕ ꯑꯗꯨ ꯑꯐꯕ ꯅꯠꯇ꯭ꯔꯒ ꯆꯠꯅꯕ ꯌꯥꯕ ꯑꯃ ꯅꯠꯇꯦ꯫ ꯇꯨꯡ ꯀꯣꯏꯅ ꯃꯅꯤꯄꯨꯔꯒꯤ ꯅꯨꯡꯁꯤ ꯆꯥꯟꯅꯕ ꯐꯤꯕꯝ ꯑꯁꯤ ꯊꯨꯒꯥꯏꯅꯕ ꯑꯃꯗꯤ ꯀꯅꯥꯒꯨꯝꯕꯁꯤꯡꯕꯨ ꯀꯟꯇ꯭ꯔꯣꯜ ꯇꯧꯅꯅꯕ ꯍꯣꯠꯅꯕꯅꯤ꯫ ꯂꯤꯇꯥꯟꯒꯤ ꯊꯧꯗꯣꯛ ꯑꯁꯤꯁꯨ ꯄꯥꯛ ꯆꯥꯎꯅ ꯌꯦꯡꯕ ꯃꯊꯧ ꯇꯥꯏ꯫ ꯇꯪꯗꯨ ꯂꯩꯇꯥꯗꯕ ꯐꯤꯕꯝ ꯑꯁꯤꯗ ꯃꯥꯏ ꯄꯥꯛꯄ ꯀꯅꯥꯁꯨ ꯂꯩꯔꯣꯏ꯫ ꯗꯤꯞ ꯁ꯭ꯇꯦꯠꯀꯤ ꯈꯨꯠꯅ ꯇꯣꯈꯥꯏ ꯇꯣꯈꯥꯏ ꯇꯥꯍꯟꯅꯕ ꯍꯣꯠꯅꯕꯅꯤ꯫ ꯂꯝꯗꯝ ꯑꯁꯤꯒꯤ ꯌꯦꯜꯍꯧꯃꯤꯁꯤꯡꯒꯤ ꯃꯔꯛꯇ ꯃꯆꯦꯠ ꯇꯥꯍꯟꯅꯕ ꯍꯣꯠꯅꯕꯅꯤ꯫ ꯑꯗꯨꯒꯨꯝꯕ ꯄꯣꯂꯤꯇꯤꯛꯁ ꯑꯗꯨꯒꯤ ꯃꯍꯩ ꯑꯣꯏꯅ ꯉꯁꯤ ꯑꯇꯦꯛ ꯑꯀꯥꯏ ꯃꯩ ꯆꯥꯛꯂꯕ ꯌꯨꯝ, ꯂꯥꯟꯖꯦꯟꯅꯔꯤꯕ ꯃꯤꯌꯥꯝ ꯎꯕ ꯐꯪꯗꯦ꯫ ꯈꯨꯟꯅꯥꯏ ꯑꯁꯤꯗ ꯑꯃꯒ ꯑꯃꯒ ꯈꯠꯅꯍꯟꯕ ꯑꯩꯈꯣꯏꯅ ꯎꯕ ꯐꯪꯉꯤ꯫ ꯑꯀꯤꯕꯒꯤ ꯃꯁꯛ ꯑꯣꯏꯔꯕ ꯊꯧꯑꯣꯡ ꯑꯁꯤ ꯅ꯭ꯌꯨ ꯗꯦꯜꯂꯤꯒꯤ ꯑꯥꯔꯀꯤꯇꯦꯛꯅꯤ ꯍꯥꯏꯅꯁꯨ ꯆꯦꯔꯣꯜꯁꯤꯅ ꯃꯈꯥ ꯇꯥꯔꯛꯂꯤ꯫ ꯁꯥꯔꯩꯈꯣꯡꯗ ꯅꯧꯅ ꯍꯤꯡꯁꯥ ꯊꯣꯛꯂꯛꯇꯨꯅ ꯌꯨꯝ 10 ꯍꯦꯟꯅ ꯇꯥꯡꯒꯣꯏ ꯑꯣꯟꯈ꯭ꯔꯦ, ꯏꯟꯇꯔꯅꯦꯠ ꯊꯤꯡꯖꯤꯟꯈ꯭ꯔꯦ꯫ ꯍꯧꯈꯤꯕ ꯇꯥꯡ 7ꯀꯤ ꯅꯨꯃꯤꯗꯥꯡꯗꯒꯤ ꯍꯧꯅ ꯎꯈ꯭ꯔꯨꯜ ꯗꯤꯁꯇ꯭ꯔꯤꯛꯀꯤ ꯂꯤꯇꯥꯟ ꯄꯨꯂꯤꯁ ꯁ꯭ꯇꯦꯁꯟꯒꯤ ꯃꯅꯨꯡ ꯆꯟꯕ ꯁꯥꯔꯩꯈꯣꯡ ꯑꯃꯁꯨꯡ ꯃꯁꯤꯒꯤ ꯃꯅꯥꯛ ꯅꯛꯄ ꯈꯨꯜꯗ ꯀꯨꯀꯤ ꯑꯃꯁꯨꯡ ꯅꯥꯒꯥ ꯑꯅꯤꯒꯤ ꯃꯔꯛꯇ ꯎꯪꯈꯠꯅꯔꯛꯇꯨꯅ ꯌꯨꯝ 30ꯒꯤ ꯃꯊꯛꯇ ꯇꯥꯡꯒꯣꯏ ꯑꯣꯟꯈ꯭ꯔꯕ ꯃꯇꯨꯡ ꯉꯁꯤ ꯑꯃꯨꯛ ꯍꯟꯅ ꯂꯤꯇꯥꯟ ꯇꯥꯡꯈꯨꯜ ꯚꯤꯂꯦꯖ ꯑꯃꯁꯨꯡ ꯁꯥꯔꯩꯈꯣꯡꯗ ꯍꯤꯡꯁꯥ ꯊꯣꯛꯂꯛꯇꯨꯅ ꯌꯨꯝ 10ꯒꯤ ꯃꯊꯛꯇ ꯃꯩ ꯊꯥꯈ꯭ꯔꯦ꯫ ꯃꯐꯝ ꯑꯗꯨꯗ ꯍꯧꯖꯤꯛ ꯑꯣꯏꯔꯛꯂꯤꯕ ꯐꯤꯕꯝ ꯑꯗꯨ ꯌꯦꯡꯂꯒ ꯃꯅꯤꯄꯨꯔ ꯁꯔꯀꯥꯔꯒꯤ ꯃꯥꯏꯀꯩꯗꯒꯤ ꯎꯈ꯭ꯔꯨꯜ ꯗꯤꯁꯇ꯭ꯔꯤꯛꯇ ꯅꯨꯃꯤꯠ 5ꯅꯤꯒꯤ ꯑꯣꯏꯅ ꯏꯟꯇꯔꯅꯦꯠ ꯊꯤꯡꯖꯤꯟꯈ꯭ꯔꯦ꯫ ꯖꯒꯥ ꯑꯗꯨꯗ ꯑꯍꯦꯟꯕ ꯁꯦꯀ꯭ꯌꯨꯔꯤꯇꯤ ꯀꯌꯥ ꯊꯥꯖꯤꯟꯈꯤꯕ ꯌꯥꯎꯅ ꯅꯣꯡꯊꯛꯇꯒꯤ ꯍꯦꯂꯤꯀꯣꯞꯇꯔꯅ ꯑꯦꯔꯤꯌꯦꯜ ꯁꯔꯚꯦ ꯆꯠꯊꯈ꯭ꯔꯦ꯫ ꯑꯌꯨꯛ ꯑꯉꯟꯕꯗꯒꯤꯅ ꯄꯨꯡ 10 ꯈꯔ ꯍꯦꯜꯂꯛꯄ ꯐꯥꯎꯕꯗ ꯅꯧꯅ ꯃꯩ ꯊꯥꯅꯔꯤꯕ ꯈꯨꯜꯁꯤꯡ ꯑꯗꯨꯒꯤ ꯖꯒꯥꯁꯤꯡꯗ ꯈꯨꯠꯂꯥꯏ ꯄꯥꯏꯕ ꯃꯁꯜ ꯑꯀꯟꯕ ꯃꯑꯣꯡꯗ ꯈꯨꯠ ꯊꯣꯛꯅꯈ꯭ꯔꯦ꯫ ꯅꯣꯡꯃꯩ ꯀꯥꯞꯅꯕ ꯑꯗꯨꯅ ꯃꯔꯝ ꯑꯣꯏꯔꯒ ꯆꯥꯛꯂꯤꯕ ꯃꯩꯁꯤꯡ ꯑꯗꯨ ꯃꯨꯊꯠꯅꯕ ꯐꯥꯌꯔ ꯇꯦꯟꯗꯔꯁꯤꯡ ꯈꯨꯗꯛꯇ ꯆꯪꯕ ꯉꯝꯈꯤꯗꯦ꯫ ꯀꯨꯀꯤ ꯑꯃꯁꯨꯡ ꯇꯥꯡꯈꯨꯜ ꯑꯅꯤꯒꯤ ꯃꯔꯛꯇ ꯅꯧꯅ ꯎꯪꯈꯠꯅꯔꯛꯂꯤꯕ ꯑꯁꯤꯒ ꯃꯔꯤ ꯂꯩꯅꯅ ꯇꯥꯡꯈꯨꯜ ꯅꯥꯒꯥ ꯑꯣꯔꯒꯅꯥꯏꯖꯦꯁꯟ ꯑꯃ ꯑꯣꯏꯔꯤꯕ ꯀꯥꯐꯣꯂꯣꯡ ꯑꯃꯁꯨꯡ ꯀꯥꯊꯣ ꯀꯇꯝꯅꯥꯎꯂꯣꯡ ꯑꯅꯤꯅ ꯎꯈ꯭ꯔꯨꯜ ꯗꯤꯁꯇ꯭ꯔꯤꯛ ꯌꯥꯎꯅ ꯃꯁꯤꯒ ꯂꯣꯟꯅꯔꯤꯕ ꯀꯥꯝꯖꯣꯡ ꯗꯤꯁꯇ꯭ꯔꯤꯛꯀꯤ ꯖꯒꯥꯁꯤꯡꯗ ꯀꯨꯀꯤꯁꯤꯡ ꯆꯠꯊꯣꯛ ꯆꯠꯁꯤꯟ ꯇꯧꯕꯗ ꯑꯊꯤꯡꯕ ꯊꯝꯈ꯭ꯔꯦ꯫ ꯌꯨꯝ ꯃꯩ ꯊꯥꯅꯕꯒꯤ ꯊꯧꯗꯣꯛꯁꯤꯡ ꯑꯗꯨꯅ ꯃꯔꯝ ꯑꯣꯏꯔꯒ ꯁꯥꯔꯩꯈꯣꯡ ꯀꯨꯀꯤ ꯚꯤꯂꯦꯖ ꯑꯃꯁꯨꯡ ꯃꯅꯥꯛ ꯅꯛꯄꯗ ꯂꯩꯕ ꯀꯨꯀꯤ ꯈꯨꯜ ꯀꯌꯥꯗꯒꯤ ꯃꯤꯑꯣꯏ ꯀꯌꯥ ꯂꯥꯟꯖꯦꯟꯅꯔꯛꯇꯨꯅ ꯀꯨꯀꯤꯁꯤꯡꯅ ꯅꯝꯅ ꯇꯥꯔꯤꯕ ꯀꯥꯡꯄꯣꯛꯄꯤ ꯗꯤꯁꯇ꯭ꯔꯤꯛꯀꯤ ꯃꯣꯠꯕꯨꯡ ꯑꯃꯁꯨꯡ ꯁꯥꯏꯀꯨꯜꯒꯤ ꯈꯨꯜ ꯀꯌꯥꯗ ꯆꯪꯖꯐꯝ ꯂꯧꯗꯨꯅ ꯂꯩꯔꯤ꯫ ꯅꯥꯀꯜ ꯑꯅꯤꯒꯤ ꯑꯣꯏꯅ ꯍꯧꯖꯤꯛ ꯆꯥꯎꯅ ꯎꯪꯈꯠꯅꯔꯤꯕ ꯑꯁꯤꯗ ꯍꯧꯖꯤꯛ ꯐꯥꯎꯕꯒꯤ ꯑꯣꯏꯅ ꯃꯤꯁꯤ ꯃꯤꯅꯥ ꯊꯣꯛꯄꯒꯤ ꯄꯥꯎꯗꯤ ꯂꯩꯇ꯭ꯔꯤ꯫ ꯑꯗꯨꯕꯨ ꯁꯣꯁꯤꯌꯦꯜ ꯃꯦꯗꯤꯌꯥꯗ AK ꯑꯃꯁꯨꯡ ꯑꯦꯁꯣꯜꯠ ꯔꯥꯏꯐꯜꯅꯆꯤꯡꯕ ꯄꯥꯏꯗꯨꯅ ꯅꯣꯡꯃꯩ ꯀꯥꯞꯅꯕꯒꯤ ꯐꯨꯇꯦꯖꯅꯆꯤꯡꯕꯁꯨ ꯂꯦꯞꯇꯅ ꯊꯥꯒꯠꯅꯔꯛꯄꯅ ꯀꯥꯡꯂꯨꯞ ꯑꯅꯤꯒꯤ ꯃꯤꯌꯥꯝ ꯃꯤꯄꯥꯏꯅꯗꯨꯅ ꯂꯥꯟꯖꯦꯟꯅꯕ ꯂꯦꯞꯇ꯭ꯔꯤ꯫ ꯎꯈ꯭ꯔꯨꯜ ꯗꯤꯁꯇ꯭ꯔꯤꯛꯇ ꯅꯧꯅ ꯍꯤꯡꯁꯥ ꯊꯣꯔꯛꯂꯤꯕ ꯑꯁꯤꯒ ꯃꯔꯤ ꯂꯩꯅꯅ ꯃꯅꯤꯄꯨꯔ ꯁꯔꯀꯥꯔꯒꯤ ꯀꯃꯤꯁꯅꯔ ꯍꯣꯝ ꯑꯦꯟ ꯑꯁꯣꯛ ꯀꯨꯃꯥꯔꯅ ꯗꯤꯁꯇ꯭ꯔꯤꯛ ꯑꯁꯤꯗ ꯉꯁꯤ ꯑꯌꯨꯛ ꯄꯨꯡ 11:30 ꯇꯥꯕꯗꯒꯤ ꯏꯟꯇꯔꯅꯦꯠ ꯗꯥꯇꯥ ꯁꯔꯚꯤꯁ, VPN, VSAT ꯅꯨꯃꯤꯠ 5ꯅꯤꯒꯤ ꯑꯣꯏꯅ ꯑꯊꯤꯡꯕ ꯊꯝꯂꯦ ꯍꯥꯏꯅ ꯑꯣꯔꯗꯔ ꯑꯃ ꯊꯣꯛꯈ꯭ꯔꯦ꯫ ꯂꯝꯍꯦꯟ ꯇꯨꯍꯦꯟꯕꯁꯤꯡꯒꯤ ꯃꯐꯝꯗ ꯀꯌꯥꯝ ꯀꯨꯏꯅ ꯍꯥꯏꯖ ꯅꯣꯟꯖꯗꯨꯅ ꯂꯩꯈꯤꯒꯗꯒꯦ? ꯂꯝꯍꯦꯟ ꯇꯨꯍꯦꯟꯕꯁꯤꯡꯅ ꯂꯩꯉꯥꯛ ꯑꯃꯗꯤ ꯃꯤꯌꯥꯝꯒꯤ ꯃꯊꯛꯇ ꯂꯥꯟꯗꯥꯗꯨꯅ ꯈꯝ ꯊꯦꯡꯅ ꯁꯤꯡꯅꯔꯛꯂꯤꯕ ꯑꯁꯤꯗ ꯂꯩꯉꯥꯛꯅ ꯃꯈꯣꯏꯗ ꯍꯥꯏꯖ ꯅꯣꯟꯖꯗꯨꯅ ꯂꯩꯐꯝ ꯊꯣꯛꯇꯦ꯫ ꯃꯅꯤꯄꯨꯔꯒꯤ ꯑꯄꯨꯟꯕ ꯁꯛꯇꯝ ꯊꯨꯒꯥꯏꯅꯕ ꯐꯣꯡꯅ ꯂꯥꯎꯕꯗꯒꯤ ꯍꯦꯟꯗꯣꯛꯇꯨꯅ ꯇꯦꯔꯣꯔꯤꯖꯝꯒꯤ ꯋꯥꯔ ꯀ꯭ꯔꯥꯏꯝ ꯆꯠꯊꯗꯨꯅ ꯃꯤꯁꯤ ꯃꯤꯅꯥ ꯃꯩꯍꯧ ꯂꯥꯡꯄꯣꯛꯀꯤ ꯃꯤꯀꯞ ꯃꯤꯔꯥꯎꯈꯣꯜꯅ ꯅꯤꯜꯂꯛꯈꯤꯕ ꯆꯍꯤ 3 ꯃꯄꯨꯡ ꯐꯥꯖꯤꯜꯂꯛꯂꯦ꯫ ꯃꯈꯣꯏꯒꯤ ꯀꯥ ꯍꯦꯟꯕ ꯊꯧꯑꯣꯡꯁꯤꯡꯗ ꯁꯦꯟꯇ꯭ꯔꯦꯜ ꯒꯚꯔꯟꯃꯦꯟꯠ ꯑꯃꯗꯤ ꯃꯅꯤꯄꯨꯔ ꯒꯚꯔꯟꯃꯦꯟꯠꯅ ꯃꯈꯣꯏꯒꯤ ꯃꯐꯝꯗ ꯍꯥꯏꯖ ꯅꯣꯟꯖꯗꯨꯅ ꯄꯨꯟꯅ ꯅꯨꯡꯁꯤ ꯆꯥꯟꯅꯅ ꯂꯩꯃꯤꯟꯅꯅꯕ ꯀꯌꯥꯔꯛ ꯍꯟꯅ ꯋꯥꯔꯤ ꯁꯥꯟꯅꯈ꯭ꯔꯦ꯫ ꯑꯗꯨꯕꯨ ꯃꯈꯣꯏꯒꯤ ꯈꯣꯡꯐꯝ ꯍꯟꯗꯣꯛꯂꯣꯏ ꯍꯥꯏꯅ ꯃꯉꯛ ꯀꯟꯕ ꯎꯠꯇꯨꯅ ꯃꯤꯌꯥꯝꯒꯤ ꯃꯍꯧꯁꯥꯒꯤ ꯄꯨꯟꯁꯤꯗ ꯁꯤꯡꯅꯕꯒꯤ ꯊꯧꯑꯣꯡ ꯆꯠꯊꯔꯤꯕ ꯑꯁꯤꯗ ꯂꯩꯉꯥꯛꯅ ꯀꯌꯥꯝ ꯀꯨꯏꯅ ꯌꯦꯡꯗꯨꯅ ꯂꯩꯈꯤꯒꯗꯧꯔꯤꯕꯒꯦ? ꯂꯝꯍꯦꯟ ꯇꯨꯍꯦꯟꯕ ꯍꯤꯡꯆꯥꯏ ꯌꯥꯏꯇꯝꯕꯁꯤꯡꯅ ꯂꯩꯕꯥꯛꯀꯤ ꯑꯄꯨꯟꯕ ꯁꯛꯇꯝ ꯊꯨꯒꯥꯏꯅꯕ ꯃꯤꯌꯥꯝꯒꯤ ꯄꯨꯟꯁꯤ ꯑꯃꯁꯨꯡ ꯂꯟ ꯊꯨꯝ ꯃꯥꯡꯍꯟ ꯇꯥꯛꯍꯟꯕꯒꯤ ꯋꯥꯔ ꯀ꯭ꯔꯥꯏꯝ ꯆꯠꯊꯕꯒꯤ ꯉꯥꯛꯄꯤꯐꯝ ꯊꯣꯛꯇꯕ꯭ꯔꯥ? ꯃꯔꯥꯜ ꯂꯩꯔꯕꯁꯤꯡꯕꯨ ꯂꯩꯉꯥꯛꯅ ꯆꯩꯔꯥꯛ ꯄꯤꯕꯒꯤ ꯃꯍꯨꯠ ꯃꯤꯅꯨꯡꯁꯤꯒꯤ ꯃꯤꯠꯌꯦꯡꯗ ꯃꯈꯣꯏꯕꯨ ꯌꯣꯛꯇꯨꯅ ꯊꯝꯕꯒꯤ ꯃꯔꯝ ꯀꯔꯤꯒꯤꯅꯣ ꯍꯥꯏꯕꯗꯨ ꯃꯤꯌꯥꯝꯗ ꯈꯪꯍꯟꯐꯝ ꯊꯣꯛꯏ꯫ ꯍꯨꯏꯅꯥꯎ ꯃꯆꯥ ꯆꯥꯎꯅꯕ ꯌꯣꯛꯂꯒ ꯂꯥꯏꯇꯣꯟ ꯂꯦꯛꯏ, ꯍꯨꯏꯕꯨꯗꯣ ꯂꯥꯏ ꯇꯣꯡꯗꯨꯅ ꯄꯨꯕꯗ ꯑꯃꯥꯡꯕ ꯎꯕꯗ ꯆꯣꯡꯊꯩ ꯍꯥꯏꯕꯒꯤ ꯃꯇꯧ ꯆꯠꯊꯔꯛꯂꯤꯕ ꯍꯧꯔꯛꯐꯝ ꯈꯪꯗꯕ ꯃꯤꯑꯣꯏꯁꯤꯡ ꯑꯗꯨꯒꯤ ꯃꯊꯛꯇ ꯃꯇꯤꯛ ꯆꯥꯕ ꯄꯔꯥ ꯇꯝꯕꯤꯕ ꯃꯊꯧ ꯇꯥꯏ꯫ ꯂꯩꯉꯥꯛ ꯑꯃꯗꯤ ꯃꯤꯌꯥꯝꯅ ꯃꯈꯣꯏꯒꯤ ꯍꯟꯊꯕ ꯊꯥꯛꯀꯤ ꯊꯧꯑꯣꯡꯗ ꯃꯥꯟꯅꯕ ꯄꯥꯝꯗꯦ ꯍꯥꯏꯗꯨꯅ ꯇꯨꯃꯤꯟꯅ ꯌꯦꯡꯗꯨꯅ ꯂꯩꯕꯗꯒꯤ ꯂꯣ ꯃꯈꯨꯠꯇ ꯄꯥꯏꯁꯤꯟꯅꯕ ꯍꯣꯠꯅꯔꯛꯂꯕꯁꯨ ꯇꯨꯃꯤꯟꯅ ꯂꯩꯔꯕꯗꯤ ꯄꯣꯠꯂꯣꯏꯗ ꯑꯐꯕ ꯐꯜ ꯐꯪꯂꯛꯂꯣꯏ꯫ ꯏꯟꯗꯤꯌꯥ ꯒꯚꯔꯟꯃꯦꯟꯠꯅ ꯋꯥꯊꯣꯛ ꯑꯁꯤꯒꯤ ꯋꯥꯔꯣꯏꯁꯤꯟ ꯄꯨꯔꯛꯅꯕ ꯍꯣꯠꯅꯕꯒꯤ ꯃꯍꯨꯠ ꯃꯅꯨꯡ ꯂꯦꯟꯕ ꯊꯧꯑꯣꯡꯗ ꯂꯤꯁꯥꯡ ꯊꯥꯕꯒꯤ ꯃꯑꯣꯡ ꯆꯠꯊꯔꯤꯕ ꯑꯁꯤꯒꯤ ꯑꯔꯣꯟꯕ ꯑꯦꯖꯦꯟꯗꯥ ꯑꯃ ꯂꯩꯕꯒꯤꯔꯥ ꯍꯥꯏꯕ ꯆꯤꯡꯅꯕ ꯋꯥꯍꯪ ꯂꯩꯇꯕ ꯅꯠꯇꯦ꯫ ꯏꯟꯗꯤꯌꯥ ꯒꯚꯔꯟꯃꯦꯟꯠꯅ ꯁꯦꯄꯔꯦꯠ ꯑꯦꯗꯃꯤꯅꯤꯁꯇ꯭ꯔꯦꯁꯟꯒꯤ ꯗꯤꯃꯥꯟ ꯄꯤꯔꯣꯏ ꯍꯥꯏꯕ ꯋꯥꯐꯝ ꯐꯣꯡꯗꯣꯛꯈꯤꯕ ꯑꯃꯗꯤ ꯀꯨꯀꯤ-ꯖꯣꯁꯤꯡꯅ ꯑꯅꯧꯕ ꯂꯩꯉꯥꯛ ꯁꯦꯝꯕꯒꯤ ꯃꯥꯌꯣꯛꯇ ꯂꯩꯔꯕꯁꯨ ꯂꯩꯉꯥꯛ ꯁꯦꯝꯕꯗ ꯀꯨꯀꯤ-ꯖꯣꯒꯤ ꯃꯤꯍꯨꯠ ꯌꯥꯎꯅ ꯂꯩꯉꯥꯛ ꯁꯦꯝꯕꯗ ꯌꯥꯎꯍꯜꯂꯛꯈꯤꯕ ꯑꯗꯨ ꯁꯦꯟꯇꯔꯅ ꯀꯨꯀꯤ-ꯖꯣꯁꯤꯡ ꯊꯦꯝꯅꯕ ꯑꯃꯁꯨꯡ ꯏꯪ ꯇꯞꯄ ꯍꯟꯖꯤꯜꯍꯟꯅꯕ ꯊꯧꯁꯤꯜꯒꯤ ꯑꯔꯣꯏꯕ ꯇꯥꯡꯀꯛ ꯌꯧꯁꯤꯜꯂꯛꯂꯦ ꯍꯥꯏꯅ ꯐꯣꯡꯗꯣꯛꯈꯤꯕ ꯑꯁꯤꯒꯤ ꯃꯇꯥꯡꯗ ꯏꯟꯗꯤꯌꯟ ꯑꯦꯛꯁꯄ꯭ꯔꯦꯁꯅ ꯐꯣꯡꯗꯣꯛꯂꯤꯕ ꯋꯥꯐꯝꯗꯤ, ꯂꯝꯗꯝ ꯑꯁꯤꯗ ꯏꯪ ꯇꯞꯄ ꯍꯟꯖꯤꯜꯂꯛꯅꯕ ꯀꯨꯀꯤ-ꯖꯣꯁꯤꯡꯒ ꯇꯧꯅꯒꯗꯕ ꯄꯤꯁ ꯗꯤꯜ ꯑꯁꯤ ꯃꯃꯥꯡꯒꯤ ꯆꯌꯣꯜꯗ ꯅꯥꯒꯥꯂꯦꯟꯗ ꯏꯁꯇꯔꯟ ꯅꯥꯒꯥ ꯄꯤꯄꯜ ꯑꯣꯔꯒꯅꯥꯏꯖꯦꯁꯟ, NPOꯒ ꯆꯠꯊꯅꯈꯤꯕ ꯐ꯭ꯔꯟꯇꯤꯌꯔ ꯅꯥꯒꯥꯂꯦꯟ ꯇꯦꯔꯤꯇꯣꯔꯤꯌꯦꯜ ꯑꯣꯊꯣꯔꯤꯇꯤ ꯗꯤꯜꯗ ꯄꯤꯈꯤꯕ ꯃꯑꯣꯡ ꯑꯗꯨꯗ ꯂꯥꯛꯂꯕ ꯌꯥꯏ ꯍꯥꯏꯕꯒꯤ ꯔꯤꯄꯣꯔꯠ ꯇꯧꯔꯤ꯫ ꯄꯥꯎꯒꯤ ꯂꯤꯈꯨꯜ ꯑꯁꯤꯅ ꯃꯈꯥ ꯇꯥꯔꯤꯕꯗꯤ, ꯄꯤꯁ ꯗꯤꯜ ꯑꯁꯤ ꯃꯊꯪ ꯆꯍꯤꯗ ꯄꯥꯡꯊꯣꯛꯀꯗꯧꯔꯤꯕ ꯑꯦꯁꯦꯝꯕ꯭ꯂꯤ ꯏꯂꯦꯛꯁꯟꯒꯤ ꯃꯇꯨꯡꯗ ꯑꯣꯏꯅ ꯇꯧꯅꯔꯕ ꯌꯥꯕꯒꯤ ꯐꯤꯕꯝꯗ ꯂꯩꯔꯤ ꯍꯥꯏꯕꯁꯤꯅꯤ꯫ ꯁꯦꯟꯇ꯭ꯔꯦꯜ ꯒꯚꯔꯟꯃꯦꯟꯠꯅ ꯀꯔꯤꯒꯨꯝꯕ ꯊꯧꯑꯣꯡ ꯑꯁꯤ ꯆꯠꯊꯔꯛꯄ ꯊꯣꯛꯂꯕꯗꯤ, ꯏꯪ 2023ꯒꯤ ꯃꯦ 3ꯗꯒꯤ ꯊꯣꯛꯂꯛꯈꯤꯕ ꯂꯣꯏꯈꯝ ꯅꯥꯏꯗ꯭ꯔꯕ ꯋꯥꯊꯣꯛ ꯑꯗꯨꯗꯒꯤ ꯍꯦꯟꯅ ꯇꯝꯊꯤꯕ ꯋꯥꯊꯣꯛ ꯂꯥꯟꯊꯣꯛ ꯑꯣꯏꯍꯟꯅꯕꯒꯤ ꯂꯥꯟꯒꯤ ꯄꯥꯎꯖꯦꯜ ꯆꯦꯟꯕ ꯑꯣꯏꯅ ꯊꯣꯛꯀꯅꯤ꯫ ꯏꯟꯗꯤꯌꯥ ꯒꯚꯔꯟꯃꯦꯟꯠꯅ ꯃꯅꯤꯄꯨꯔꯒꯤ ꯑꯄꯨꯟꯕ ꯁꯛꯇꯝ ꯊꯨꯒꯥꯏꯅꯕ ꯑꯃꯗꯤ ꯃꯤꯌꯥꯝꯒꯤ ꯃꯐꯝꯗ ꯂꯥꯟꯖꯥꯎ ꯊꯣꯛꯍꯟꯗꯨꯅ ꯏꯃꯨ ꯅꯥꯏꯃꯨ ꯇꯥꯍꯟꯅꯕ ꯁꯤꯟꯕꯒꯤ ꯃꯥꯌꯣꯛꯇ ꯃꯔꯝꯗꯝ ꯅꯨꯡꯁꯤꯕ ꯑꯄꯨꯟꯕꯒꯤ ꯁꯛꯇꯝ ꯀꯥꯏꯕ ꯌꯥꯔꯣꯏ ꯍꯥꯏꯕꯒꯤ ꯑꯆꯦꯠꯄ ꯐꯤꯔꯦꯞꯇ ꯂꯩꯔꯤꯕ ꯌꯦꯜꯍꯧꯃꯤ ꯆꯤꯡꯕꯨꯔꯣꯏ ꯇꯝꯕꯨꯔꯣꯏꯁꯤꯡ, ꯃꯔꯨꯑꯣꯏꯅ ꯃꯤꯇꯩꯁꯤꯡꯅ 1949ꯒꯤ ꯄ꯭ꯔꯤ-ꯃꯔꯖꯔ ꯁ꯭ꯇꯦꯇꯁꯇ ꯃꯅꯤꯡꯇꯝꯅ ꯂꯩꯖꯅꯕꯒꯤ ꯐꯤꯔꯦꯞ ꯂꯧꯔꯛꯂꯕꯗꯤ ꯏꯟꯗꯤꯌꯥꯒꯤ ꯑꯄꯨꯟꯕ ꯁꯛꯇꯝꯗ ꯑꯆꯧꯕ ꯃꯍꯤ ꯑꯃ ꯂꯥꯛꯂꯣꯏ ꯍꯥꯏꯅꯤꯡꯉꯥꯏ ꯂꯩꯇꯦ꯫ ꯐꯤꯕꯝ ꯑꯁꯤ ꯊꯣꯛꯍꯜꯂꯣꯏ ꯍꯥꯏꯕ ꯇꯥꯔꯕꯗꯤ ꯐ꯭ꯔꯟꯇꯤꯌꯔ ꯅꯥꯒꯥꯂꯦꯟ ꯇꯦꯔꯤꯇꯣꯔꯤꯌꯦꯜꯒꯤ ꯃꯑꯣꯡ ꯃꯅꯤꯄꯨꯔꯗ ꯄꯨꯟꯁꯤꯟꯅꯕ ꯍꯣꯠꯅꯔꯣꯏꯗꯕꯅꯤ꯫ ꯏꯟꯗꯤꯌꯥ ꯒꯚꯔꯟꯃꯦꯟꯠꯅ ꯃꯅꯤꯄꯨꯔ ꯋꯥꯊꯣꯛꯀꯤ ꯋꯥꯔꯣꯏꯁꯤꯟ ꯄꯨꯔꯛꯅꯕ ꯍꯣꯠꯅꯕꯗ ꯀꯨꯀꯤ-ꯖꯣ ꯊꯦꯝꯅꯕ ꯐ꯭ꯔꯟꯇꯤꯌꯔ ꯅꯥꯒꯥꯂꯦꯟ ꯇꯦꯔꯤꯇꯣꯔꯤꯌꯦꯜꯒꯤ ꯊꯧꯑꯣꯡ ꯂꯧꯈꯠꯂꯛꯄ ꯇꯥꯔꯕꯗꯤ ꯏꯃꯨ ꯅꯥꯏꯃꯨ ꯇꯥꯍꯟꯅꯕ ꯂꯥꯟꯄꯥꯎ ꯆꯦꯟꯕ ꯑꯣꯏꯅ ꯊꯣꯛꯂꯛꯀꯅꯤ꯫